ꯁꯤꯡꯒ ꯍꯣꯡꯕ ꯍꯧꯁꯛꯀꯦ ꯏꯅ ꯍꯥꯜ ꯃꯁꯠꯅꯨꯕ꯫ ꯑꯕꯥꯅ ꯈꯣꯁꯨꯡ ꯍꯦ ꯇꯥꯌꯥ ꯐꯩ ꯍꯥ ꯍꯥꯂꯨ ꯍꯦ꯫ ꯎꯅꯥꯎ ꯆꯄꯪ ꯍꯣꯂꯨ ꯑꯆꯤ ꯍꯣꯂꯪ ꯎꯃꯦ꯫ ꯂꯥꯌꯥ ꯀꯦ ꯄꯤꯌꯨ ꯌꯥ ꯃꯥ ꯌꯥ꯫ ꯍꯦ ꯊꯤꯗꯤꯡ ꯀꯣꯡꯉꯥ ꯆꯥ ꯍꯦ ꯇꯥ ꯍꯦ ꯇꯥ ꯍꯦ꯫ ꯑꯩꯅ ꯍꯥꯄꯤꯀꯦꯅꯨ ꯍꯦ꯫ ꯀꯥꯖꯤ ꯌꯥꯎ ꯇꯄꯨ꯫ ꯂꯥꯛꯁꯤꯅ꯫ ꯀꯍꯨꯝ ꯍꯨꯝ ꯀꯤꯠ ꯍꯦꯅ꯫ ꯅ, ꯑꯗꯨꯝ ꯂꯧꯔꯦ ꯏꯆꯦꯟꯗꯨꯕ ꯍꯥꯏꯅ ꯍꯥꯏꯕꯤꯔꯒ꯫ ꯇꯃꯤꯅꯤ ꯅꯤꯝ ꯁꯨꯅꯥ ꯊꯤꯅꯨꯡꯅ ꯂꯨꯠꯅꯦ ꯇꯥꯕꯛ ꯆꯤꯛꯀꯤ ꯄꯣꯠ ꯅꯤꯡꯇꯦꯡꯂꯦ꯫ ꯅꯍꯨꯡ ꯂꯨꯠ ꯊꯩ ꯂꯧꯔꯦ꯫ ꯇꯃꯤꯅꯤ ꯅꯝ ꯇꯤꯅꯤ ꯅꯥꯛꯁꯨ ꯀꯜꯂꯨ ꯄꯣꯠ ꯅꯤꯡꯇꯦꯡ ꯀꯂꯥ ꯑꯗꯨ ꯕꯂꯥꯏ ꯇꯨ ꯄꯣꯠ ꯊꯩ꯫ ꯑꯣ, ꯆꯦ, ꯑꯗꯨꯝ ꯃꯥꯏꯅ ꯑꯃꯨꯛ ꯀꯥ ꯇꯥꯛꯑꯝꯃꯦ꯫ ꯑꯕꯣꯏ, ꯒꯨꯗꯥ ꯇꯥꯕꯂꯥ꯫ ꯀꯕꯨꯔꯥ ꯆꯥꯕ꯫ ꯀꯕꯨꯔꯥ ꯆꯥꯕ ꯂꯥꯛꯑꯒꯦ꯫ ꯇꯕꯣ ꯆꯥꯔ ꯍꯥꯏꯗꯤꯅ꯫ ꯇꯕꯣ ꯆꯥꯔ ꯊꯤꯇꯔꯦ꯫ ꯎꯝꯂꯧ ꯍꯣꯏ ꯇꯥꯛꯀꯦ꯫ ꯎꯅꯥꯎ ꯁꯦꯝꯄꯨꯟ ꯆꯥꯡ ꯀꯤꯂꯥꯛꯑꯦ ꯑꯃ꯫ ꯀꯕꯨ ꯃꯍꯥ ꯀꯕꯨ ꯆꯥꯡ ꯈꯨ ꯀꯊꯥꯔ ꯎꯊꯩ ꯇꯣ꯫ ꯑꯆꯤꯔꯣ ꯎꯊꯩ ꯇꯣ꯫ ꯑꯆꯤ ꯇꯣꯅꯦ꯫ Jibolo hin, WhatsApp se se yang, o yo lo do he, ngan sa bol no yang e, nung se se nung be se in, WhatsApp no yang pu lal te an pu do he. Tini ha ten, kapala ten, se ho ten te ho in, ami pen pen na lang pe a, kang hi hi ho, Jenny te in school lang, akimo, akimo na school ho. Langa in ka ano ko ma tin kang ke ma school. Teo. Teo ko lo in ha teo he. Lai net net nam val jing e, ke bol na he be. Ke se ho jong, unau chok mo, ke da le long si si long. Ita min hin hala ka. Amei ko, amei ka be ten vang. Thil hahsa pi nei tai. Connecting. Gochang ha pen he, mi chate. Gampal su. Tai. Thei jing. Chini na tangte. Tuni kho hi. Ni ne niam te in. Hei ha. Kilei ta he, kitha tun doh kit de church office a. Ha ta. Vayang le te in, Sipi Ningphat te in, ka loipa le Githang te in chi. He, ka nam mite ho. He ha, tuni kho jong, potdoh ka ta. Bel me bel cha jong kila doh man lou he. Ni ha le ipi ka neh diu ham. Veu vin, veu vin. 93 lai banga. 93 ga lai jong ana hal ha yo lo, tu hang a he hal ho. Pu Thamsei te in. Hang langa VS secretary pa, Pa Dangam te in jong kap ha, school jong kha hal uva. Ti ka sap man u he. He, he. Ve uvin, ve uvin, lainat um val le. Ve uvin, ve uvin, ka sopite ho. Gampal Haijang. Ani nia chi Haijang haosa ten hiche hi hal ho. Hen te ka ka. Haijang ho jong, akicha uva numei chapang ho jong jam uva. Ka ga dallut u le, koima cha um lou. Ve uvin. Hiche Thongkholun in. Hiche khu houin ahin, hiche sese hi. Kakhanpi u ahi. Hiche hi Pa Tongmang in. Hiche jong Lhaphung. Hiche hin tin. ꯌꯨꯝ ꯃꯩ ꯆꯥꯛꯄ ꯍꯥꯏꯕꯁꯦ ꯀꯔꯤꯒꯨꯝꯕ ꯌꯨꯝꯗꯨꯗꯒꯤ ꯀꯟꯅꯕ, ꯌꯨꯝꯗꯨꯗ ꯂꯩꯔꯤꯕ ꯄꯣꯠ ꯆꯩ ꯃꯌꯥꯝꯁꯤꯡ ꯑꯗꯣ ꯂꯧꯊꯣꯛꯅꯕ ꯀꯟꯅ ꯍꯣꯠꯅꯩ꯫ ꯑꯗꯨ ꯍꯣꯠꯅꯕꯒꯤ ꯃꯍꯨꯠꯇ ꯃꯈꯣꯏꯗꯤ ꯐꯝꯃꯒ ꯑꯣꯏꯅ ꯐꯖꯅ ꯌꯦꯡꯉꯦ, ꯐꯤꯂꯝꯒꯨꯝꯕ, ꯁꯤꯅꯦꯃꯥꯒꯨꯝꯕ ꯀꯥꯞꯄꯒ꯫ ꯑꯃꯅꯦ, ꯃꯈꯣꯏꯅ ꯃꯈꯣꯏꯒꯤ ꯃꯌꯨꯝ ꯃꯌꯨꯝ ꯃꯩ ꯆꯥꯛꯑꯒ ꯐꯖꯅ ꯅꯦ ꯇꯥꯅ ꯐꯝꯃꯒ ꯌꯦꯡꯕ ꯍꯥꯏꯕꯁꯦ꯫ ꯑꯗꯨꯗ ꯅꯠꯇꯅ ꯄ꯭ꯔꯤꯊꯤꯕꯤꯗ ꯀꯨꯀꯤꯁꯤꯡꯅ ꯑꯍꯥꯟꯕ ꯑꯣꯏꯔꯝꯒꯅꯤ ꯁꯨꯃꯥꯏꯅ ꯃꯁꯥꯒꯤ ꯃꯌꯨꯝ ꯃꯩ ꯆꯥꯛꯑꯒ ꯐꯖꯅ ꯒ꯭ꯌꯥꯟ ꯇꯥꯅ ꯐꯝꯃꯒ ꯌꯦꯡꯕ ꯍꯥꯏꯕꯁꯦ꯫ ꯑꯗꯨꯅ ꯇꯥꯛꯄꯗꯤ ꯃꯈꯣꯏꯅ ꯊꯥꯔꯤꯕ ꯆꯥꯛꯏꯕ ꯌꯨꯝꯁꯦ ꯀꯅꯥꯒꯨꯝꯕ ꯈꯔꯒꯤ ꯈꯨꯖꯤꯟ ꯊꯧꯔꯥꯡꯒꯤ ꯃꯇꯨꯡ ꯏꯟꯅ, ꯌꯥꯊꯪꯒꯤ ꯃꯇꯨꯡ ꯏꯟꯅ ꯇꯧꯕ ꯊꯕꯛꯅꯤ ꯍꯥꯏꯕꯁꯦ ꯃꯌꯦꯛ ꯁꯦꯡꯅ ꯇꯥꯛꯑꯦ꯫ ꯊꯥꯗꯣꯛꯈ꯭ꯔꯒꯗꯤ ꯑꯃ ꯑꯃꯗ ꯃꯔꯥꯜ ꯄꯤꯁꯜꯂꯒ ꯌꯨꯝꯁꯦ ꯅꯧꯅ ꯁꯥꯅꯕ ꯑꯗꯨꯒꯤꯗꯃꯛꯇ ꯃꯈꯣꯏꯅ ꯁꯤꯟꯕ ꯈꯨꯖꯤꯟ ꯊꯧꯔꯥꯡꯅꯤ꯫ ꯑꯗꯨꯅꯕꯨ ꯃꯁꯥꯃꯛꯀꯤ ꯃꯌꯨꯝ ꯃꯩ ꯆꯥꯛꯑꯒꯕꯨ ꯐꯤꯗꯤꯡ ꯐꯤꯗꯤꯡ ꯆꯣꯡꯗꯅ, ꯃꯌꯥꯝ ꯃꯅꯤꯡ ꯃꯃꯥꯡ ꯆꯦꯟꯗꯅ, ꯀꯞꯅ ꯂꯥꯎꯅꯗꯅ ꯂꯣꯏꯅꯔꯒꯗꯕ ꯄꯣꯠꯅꯤ꯫ ꯃꯈꯣꯏꯗꯤ ꯑꯗꯨꯒꯨꯝꯕ ꯑꯝꯇ ꯇꯧꯗꯦ꯫ ꯐꯖꯅ ꯐꯝꯃꯒ ꯃꯆꯥ ꯃꯆꯥꯉꯩꯁꯦ ꯄꯨꯊꯣꯛꯅꯔꯒ ꯐꯝꯃꯒ ꯀꯣꯏꯆꯠ ꯀꯣꯏꯆꯠ ꯆꯠꯂꯒ ꯌꯨꯝ ꯃꯩ ꯆꯥꯛꯑꯦ, ꯃꯩ ꯆꯥꯛꯑꯦꯅ ꯂꯥꯎꯔꯒ ꯐꯖꯅ ꯌꯦꯡꯉꯒ ꯂꯩꯔꯤꯕꯁꯤꯅ ꯇꯥꯛꯏ ꯃꯈꯣꯏꯁꯦ, ꯃꯈꯣꯏꯒꯤ ꯌꯨꯝꯁꯦ ꯃꯈꯣꯏ ꯃꯁꯥ ꯃꯇꯣꯝꯇ ꯊꯥꯖꯕꯅꯤ꯫ ꯑꯗꯨꯒ ꯃꯈꯣꯏꯒꯤ ꯁꯔꯀꯥꯔꯗ ꯇꯥꯛꯑꯒ, ꯁꯔꯀꯥꯔꯗ ꯍꯥꯏꯔꯒ ꯃꯈꯣꯏꯒꯤ ꯑꯅꯧꯕ ꯌꯨꯝ ꯑꯃ ꯁꯥꯅꯕꯒꯤꯗꯃꯛꯇ ꯃꯈꯣꯏꯅ ꯇꯧꯔꯤꯕ ꯃꯑꯣꯡꯁꯤꯅꯁꯨꯅꯤ ꯑꯗꯨꯝ ꯇꯥꯛꯑꯕꯅꯤ꯫ ꯃꯐꯝꯁꯤꯗ ꯂꯩꯔꯤꯕ ꯃꯤꯁꯤꯡ ꯑꯁꯦ ꯃꯈꯣꯏꯁꯦ ꯔꯤꯐ꯭ꯌꯨꯖꯤ ꯉꯥꯛꯇꯅꯤ, ꯆꯪꯁꯤꯜꯂꯛꯈꯤꯕ ꯉꯥꯛꯇꯅꯤ ꯍꯥꯏꯕꯒꯤ ꯋꯥꯐꯝꯁꯨ ꯂꯩꯔꯤ꯫ ꯔꯤꯐ꯭ꯌꯨꯖꯤ ꯑꯣꯏꯕꯗꯨꯅ ꯃꯔꯝ ꯑꯣꯏꯔꯒ ꯌꯨꯝꯁꯦ ꯅꯨꯡꯁꯤꯠꯅ ꯁꯤꯠꯄꯗ ꯄꯥꯏꯕ ꯌꯥꯕ, ꯃꯩꯅ ꯑꯃꯨꯛꯇꯪ ꯆꯥꯛꯄꯗ ꯄꯨꯛꯇꯨꯝ ꯇꯨꯝꯕ ꯌꯥꯕ ꯃꯑꯣꯡꯗ ꯁꯥꯔꯒ ꯂꯩꯕ ꯌꯨꯝ ꯉꯥꯛꯇꯅꯤ ꯑꯣꯏꯔꯤꯕꯁꯤꯁꯨ꯫